ꯑꯩꯁꯦ ꯑꯃꯨꯛ ꯂꯥꯛꯆꯔꯦ. ꯑꯩꯅ ꯉꯁꯤ ꯆꯥꯖꯒꯗꯧꯔꯤꯕ ꯃꯊꯦꯜꯁꯤꯡꯁꯤꯗꯤ ꯊꯔꯣꯏ ꯊꯣꯡꯕ, ꯑꯗꯒꯤ ꯉꯥ ꯊꯣꯡꯕ, ꯁꯤꯅ ꯊꯔꯣꯏ ꯊꯣꯡꯕꯒꯤ ꯃꯍꯤ, ꯁꯤꯅ ꯉꯥ ꯃꯔꯤꯡꯈꯥ, ꯃꯣꯔꯣꯛ ꯑꯇꯦꯛꯄ, ꯃꯅꯝ ꯅꯨꯡꯁꯤꯕ ꯂꯦꯕꯨ, ꯁꯤꯅ ꯎꯁꯣꯏ ꯀꯥꯡꯁꯨ ꯍꯥꯏꯒꯗ꯭ꯔꯥ ꯎꯁꯣꯏ ꯃꯦꯠꯄ, ꯑꯗꯒꯤꯗꯤ ꯉꯥ ꯑꯇꯥꯎꯕ, ꯆꯝꯐꯨꯠ ꯑꯁꯤꯅꯆꯤꯡꯕ. ꯉꯥ ꯊꯣꯡꯕ ꯍꯥꯟꯅ ꯆꯥꯒꯦ. First bite. ꯌꯥꯝ ꯍꯥꯎꯋꯦ. ꯌꯥꯝ ꯍꯥꯎꯋꯦ. ꯊꯔꯣꯏ ꯊꯣꯡꯕ. ꯌꯥꯝ ꯍꯥꯎꯋꯦ ꯊꯔꯣꯏꯁꯦ. ꯃꯌꯥꯝꯅ ꯊꯔꯣꯏ ꯊꯣꯡꯕ ꯆꯥꯕꯤꯔꯛꯎ ꯆꯥꯕꯤꯔꯛꯎ ꯍꯥꯏꯕꯗꯣ ꯑꯗꯨꯅ ꯉꯁꯤ ꯆꯥꯔꯕꯅꯤ. 와,ꯊꯔꯣꯏ ꯈꯨꯍꯥꯎꯁꯤꯗꯤ. ꯆꯝꯐꯨꯠ ꯆꯥꯅ.
ꯆꯥꯕ ꯂꯣꯏꯖꯔꯦ